ꯂꯣꯟꯒꯦ, ꯂꯣꯟꯒꯦ꯫ ꯃꯌꯥꯝ ꯍꯧꯕ ꯈꯨꯄꯥꯛ ꯈꯨꯕꯤ꯫ ꯇꯥꯖꯦꯞ, ꯆꯥꯏꯅꯤꯁ ꯃꯔꯣꯟꯗ ꯆꯃꯦꯂꯩꯁꯤ ꯀꯔꯤ ꯍꯥꯏꯕ? ꯑꯝꯇ ꯍꯥꯏꯕꯤꯔꯝꯃꯨꯅꯦ꯫ ꯆꯥꯏꯅꯤꯁ ꯃꯔꯣꯟꯗ ꯆꯃꯦꯂꯩꯁꯤ ꯀꯣꯂꯩꯁꯦ꯫ ꯃꯌꯦꯛ ꯁꯦꯡꯗꯦ, ꯃꯌꯦꯛ ꯁꯦꯡꯗꯦ꯫ ꯆꯥꯏꯅꯤꯁ ꯃꯔꯣꯟꯗ ꯆꯃꯦꯂꯩꯁꯦ ꯆꯃꯥꯊꯥ ꯈꯥꯃ꯫ ꯃꯌꯥꯝ ꯍꯧꯅ ꯈꯨꯕꯥꯛ ꯈꯨꯕꯤꯒꯅꯤ ꯊꯥꯔꯖꯒꯤꯗꯃꯛꯇ꯫ ꯆꯃꯦꯂꯩ, ꯆꯃꯦꯂꯩ, ꯑꯩꯒꯤ ꯆꯃꯦꯂꯩ, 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 ꯑꯩꯒꯤ ꯆꯃꯦꯂꯩ, ꯆꯃꯦꯂꯩꯒꯤ ꯃꯃꯥꯅ ꯄꯨꯝꯕꯒ꯫ Shake my shake. Shake, shake my ꯆꯃꯦꯂꯩ꯫ Shake my, shake my, shake my ꯆꯃꯦꯂꯩ꯫ ꯆꯃꯦꯂꯩ, ꯆꯃꯦꯂꯩ, ꯑꯩꯒꯤ ꯆꯃꯦꯂꯩ꯫ ꯆꯃꯦꯂꯩ, ꯆꯃꯦꯂꯩ, ꯑꯩꯒꯤ ꯆꯃꯦꯂꯩ꯫ ꯆꯃꯦꯂꯩꯒꯤ ꯃꯃꯥꯅ ꯄꯨꯝꯕꯒ꯫ Shake my shake. My, shake my ꯆꯃꯦꯂꯩ꯫ Shake my, shake my, shake my ꯆꯃꯦꯂꯩ꯫ Everybody! Thank you, thank you. Chinese ꯅꯠꯇꯕꯤꯗ ꯏꯪꯂꯤꯁꯇꯣ ꯑꯝꯇ ꯂꯣꯟꯕꯤꯔꯛꯎꯅꯦ ꯇꯥꯃꯣ꯫ ꯑꯁ, ꯄꯩꯁꯥ ꯌꯥꯝ ꯊꯥꯔꯦꯅꯦ, ꯑꯝꯇ꯫ ꯌꯥꯝꯃꯜꯂꯦꯅꯦ, ꯅꯣꯏ ꯅꯨꯄꯤꯅ ꯁꯥꯎꯅꯤ ꯍꯣꯔꯦꯟ꯫ ꯑꯃꯨꯛ ꯐꯨꯕꯤꯅꯤꯀꯣ꯫ ꯍꯥꯎ, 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 ꯍꯥꯎ꯫ ꯑꯣꯀꯦ꯫ ꯍꯥꯎ꯫ ꯀꯔꯤ, ꯀꯔꯤ? ꯑꯣꯀꯦ꯫ ꯆꯩꯅꯥ ꯃꯔꯣꯟ, ꯑꯣꯀꯦ꯫ ꯏꯪꯂꯤꯁ ꯃꯔꯣꯟ ꯂꯣꯜꯍꯜꯂꯛꯀꯦꯀꯣ꯫ Yes, okay. ꯃꯔꯣꯟ ꯂꯣꯜꯍꯜꯂꯛꯀꯦ꯫ ꯏꯪꯂꯤꯁ ꯂꯣꯜꯂꯣ꯫ ꯆꯃꯦꯂꯩ, ꯆꯃꯦꯂꯩ, ꯇꯦꯂꯛ ꯚꯞꯄꯥꯏ, ꯗꯂꯛ ꯀꯇ ꯃꯂꯛ ꯀꯗ ꯇꯦ ꯁꯣꯁꯥꯏ ꯇ ꯁꯥꯏ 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 ꯇꯥꯃꯣ, ꯑꯗꯨ ꯀꯩ ꯃꯔꯣꯟꯅꯣ? ꯆꯃꯦꯂꯩ, ꯆꯃꯦꯂꯩ, ꯆꯠꯂꯀꯅꯣ, ꯍꯣꯏ, ꯍꯦ, ꯆꯃꯦꯂꯩ, ꯆꯃꯦꯂꯩ, ꯆꯠꯂꯦ ꯁꯣꯂꯣ, ꯍꯣꯏ, ꯍꯦ, ꯆꯠꯂꯦ ꯁꯣꯂꯣ꯫ ꯆꯠꯂꯦꯂꯣ꯫ ꯃꯈꯥ ꯇꯥꯎ꯫ ꯀꯩ ꯃꯔꯣꯟꯅꯣ ꯍꯧꯖꯤꯛꯀꯤꯗꯣ ꯃꯁꯤ ꯎꯔꯗꯨꯒ ꯕꯦꯡꯒꯣꯂꯤꯒ ꯁꯪꯁꯀ꯭ꯔꯤꯠꯀ ꯄꯨꯝꯅꯃꯛꯇꯣ ꯑꯝꯇ ꯌꯥꯎꯗꯕ꯫ ꯃꯤꯗꯤ ꯂꯥꯏꯔꯗꯅ ꯒꯥꯔꯤ ꯐꯥꯎꯕ ꯆꯃꯦꯂꯩꯒꯤ ꯀꯣꯟꯊꯣꯡ ꯃꯄꯥ ꯌꯧꯔꯛꯄꯗ꯫ ꯃꯤꯗꯤ ꯂꯥꯏꯔꯗꯅ ꯒꯥꯔꯤ ꯐꯥꯎꯕ ꯆꯃꯦꯂꯩꯒꯤ ꯀꯣꯟꯊꯣꯡ ꯃꯄꯥ ꯌꯧꯔꯛꯄꯗ꯫ ꯃꯊꯟꯇ ꯂꯦꯞꯆꯈꯤ, ꯃꯊꯟꯇ ꯃꯨꯠꯆꯈꯤ, ꯃꯊꯟꯇ ꯂꯦꯞꯆꯈꯤ, ꯃꯊꯟꯇ ꯃꯨꯠꯆꯈꯤ꯫ ꯆꯃꯦꯂꯩ, ꯆꯃꯦꯂꯩ, ꯑꯩꯒꯤ ꯆꯃꯦꯂꯩ, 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 ꯑꯩꯒꯤ ꯆꯃꯦꯂꯩ, ꯆꯃꯦꯂꯩꯒꯤ ꯃꯃꯥꯡ ꯃꯊꯛꯇ꯫ ꯁꯦꯛꯃꯥꯏ, ꯁꯦꯛꯃꯥꯏ, ꯁꯦꯛꯃꯥꯏ ꯆꯃꯦꯂꯩ, ꯁꯦꯛꯃꯥꯏ, ꯁꯦꯛꯃꯥꯏ, ꯁꯦꯛꯃꯥꯏ ꯆꯃꯦꯂꯩ꯫ ꯃꯌꯥꯝ, ꯄꯥꯔꯤ ꯃ꯭ꯌꯨꯖꯤꯛꯀꯤꯗꯃꯛꯇ ꯑꯍꯧꯕ ꯈꯨꯗꯣꯜ ꯈꯨꯕꯤ, please, everybody. ꯖꯄꯥꯅꯤ ꯃꯆꯥ ꯀꯌꯥ, ꯒꯣꯔꯥ ꯃꯆꯥ ꯀꯌꯥ, ꯃꯄꯥꯟ ꯂꯝꯒꯤ ꯃꯆꯥ ꯀꯌꯥ ꯆꯃꯦꯂꯩ ꯀꯣꯏꯕ ꯂꯥꯛꯀꯦ꯫ ꯖꯄꯥꯅꯤ ꯃꯆꯥ ꯀꯌꯥ, ꯅꯦꯒ꯭ꯔꯣ ꯃꯆꯥ ꯀꯌꯥ, ꯃꯄꯥꯟ ꯂꯝꯒꯤ ꯃꯆꯥ ꯀꯌꯥ ꯆꯃꯦꯂꯩ ꯀꯣꯏꯕ ꯂꯥꯛꯀꯦ꯫ ꯑꯃꯁꯨ ꯂꯥꯛꯏ, ꯑꯃꯁꯨ ꯂꯥꯛꯏ꯫ ꯍꯥꯏꯕꯤꯌꯨ꯫ ꯍꯦ! ꯖꯄꯥꯅꯤ ꯃꯆꯥ ꯀꯌꯥ, ꯈꯪꯉꯕ ꯃꯆꯥ ꯀꯌꯥ, ꯏꯪꯂꯤꯁ ꯂꯣꯟꯒꯤ ꯃꯆꯥ ꯀꯌꯥ, ꯂꯣꯏꯅꯔꯒ ꯌꯨ ꯊꯛꯄ ꯂꯥꯛꯏ꯫ Thank you, my friend. ꯀꯔꯤ? What kind of sentence? ꯑꯗꯨꯗꯤ comes in time is also here. ꯑꯣ꯫ ꯖꯄꯥꯟ ꯃꯔꯣꯟꯗ꯫ ꯖꯄꯥꯟꯒ ꯇꯥꯃꯤꯜꯒ ꯁꯣꯝꯗ ꯔꯤꯀ꯭ꯋꯦꯁ ꯇꯧꯕꯤꯔꯦ꯫ ꯏꯁꯩꯗ, ꯑꯣꯀꯦ, welcome. Okay, good night, ꯏꯁꯩ, ꯇꯥ, ꯄꯥ, ꯊꯨ, ꯇꯥ, ꯇꯥ꯫ ꯆꯃꯦꯂꯩ, ꯆꯃꯦꯂꯩ, ꯑꯩꯒꯤ ꯆꯃꯦꯂꯩ, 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 ꯑꯩꯒꯤ ꯆꯃꯦꯂꯩ, ꯆꯃꯦꯂꯩꯒꯤ ꯃꯃꯥꯡ ꯃꯊꯛꯇ꯫ ꯁꯦꯛꯃꯥꯏ, ꯁꯦꯛꯃꯥꯏ, ꯁꯦꯛꯃꯥꯏ ꯆꯃꯦꯂꯩ꯫ ꯁꯦꯛꯃꯥꯏ, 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 ꯁꯦꯛꯃꯥꯏ꯫ ꯁꯦꯛꯃꯥꯏ, ꯁꯦꯛꯃꯥꯏ, ꯁꯦꯛꯃꯥꯏ꯫ Okay, thank you so much. Thank you, ꯊꯥꯒꯠꯆꯔꯤ꯫ ꯏꯌꯥꯝꯕ ꯔꯥꯖꯦꯟ, ꯃꯇꯝ ꯆꯨꯞꯄꯗ ꯃꯌꯥꯝꯕꯨ ꯅꯣꯛꯍꯟꯗꯨꯅ ꯂꯩꯔꯤꯕ ꯑꯗꯨꯒꯨꯝꯕ ꯃꯤꯑꯣꯏ ꯑꯃꯅꯤ꯫ ꯃꯥꯕꯨ ꯍꯦꯟꯅ ꯄꯨꯟꯁꯤ ꯅꯨꯡꯁꯥꯡꯕ, ꯌꯥꯝ ꯅꯨꯡꯉꯥꯏꯕ ꯃꯤ ꯑꯣꯏꯕ ꯑꯣꯏꯁꯅꯨ ꯍꯥꯏꯅ ꯏꯁꯣꯔ ꯃꯐꯝꯗ ꯅꯤꯖꯔꯤ꯫ ꯑꯔꯣꯏꯕ ꯏꯁꯩ ꯈꯨꯔꯨꯝ ꯇꯝꯖꯒꯦ꯫ ꯀꯂꯥꯀꯥꯔ ꯃꯌꯥꯝꯁꯨ ꯂꯩꯕꯤꯔꯤ, ꯇꯥꯛꯄꯤꯔꯤ꯫